ꯇꯣꯝꯄꯣꯛ ꯑꯣꯐꯤꯁꯀꯤ ꯊꯕꯛ ꯃꯆꯥ ꯑꯃ ꯇꯧꯗꯨꯅ ꯊꯣꯏꯕꯤꯒ ꯂꯨꯍꯣꯡꯕ ꯆꯍꯤ 4ꯔꯣꯝ ꯐꯥꯔꯛꯂꯦ꯫ ꯇꯣꯝꯄꯣꯛ ꯁꯦꯜ ꯊꯨꯝꯒꯤ ꯑꯋꯥꯠꯄ ꯂꯩꯇ꯭ꯔꯒꯁꯨ ꯃꯃꯥ ꯃꯄꯥ ꯅꯧꯅ ꯀꯥꯏꯅꯈꯤꯕꯒꯤ ꯑꯋꯥꯕꯗꯤ ꯂꯩꯔꯝꯃꯤ꯫ ꯑꯗꯨꯒ ꯇꯣꯝꯄꯣꯛꯅ ꯍꯦꯟꯅ ꯋꯥꯖꯔꯤꯕꯗꯤ ꯂꯨꯍꯣꯡꯕ ꯆꯍꯤ 4 ꯐꯥꯔꯛꯂꯕ ꯐꯥꯎꯗ ꯃꯃꯤꯠꯇ ꯃꯆꯥ ꯎꯕ ꯐꯪꯉꯝꯗꯦ꯫ ꯑꯗꯨꯕꯨ ꯃꯆꯥ ꯑꯃꯇꯪ ꯐꯪꯖꯔꯗꯤ ꯍꯥꯏꯗꯨꯅ ꯗꯣꯛꯇꯔꯒ ꯇꯣꯏꯅ ꯇꯥꯟꯅꯈꯤ꯫ ꯅꯣꯡꯃ ꯇꯣꯝꯄꯣꯛꯅ ꯗꯣꯛꯇꯔꯗꯩ ꯍꯜꯂꯛꯄꯗ, ꯅꯪꯒ ꯑꯩꯒꯁꯦ ꯃꯃꯥ ꯃꯄꯥ ꯍꯥꯏꯕꯗꯣ ꯑꯣꯏꯗꯣꯔꯦꯕ꯫ ꯍꯥ? ꯑꯁꯦꯡꯕꯩꯔꯣ? ꯑꯩ ꯍꯧꯖꯤꯛꯇ ꯗꯣꯛꯇꯔ ꯎꯅꯔꯒ ꯍꯜꯂꯛꯄꯗ ꯉꯥꯏꯔꯤ꯫ ꯅꯨꯡꯉꯥꯏꯕ ꯄꯥꯎꯁꯦ ꯅꯪꯉꯣꯟꯗ ꯇꯝꯒꯦꯅ ꯇꯧꯔꯤꯅꯤꯅꯦ꯫ ꯇꯣꯟ, ꯅꯪ ꯃꯇꯝ ꯈꯔ ꯁꯤꯗ ꯂꯩꯕ ꯇꯥꯔꯦꯀꯣ꯫ ꯂꯥꯛꯑꯣ, ꯂꯥꯛꯑꯣ꯫ ꯅꯆꯦ ꯃꯅꯥꯛ ꯆꯪꯁꯤ ꯂꯥꯛꯑꯣ꯫ ꯀꯗꯥꯏ, ꯀꯗꯥꯏ? ꯕꯦꯒꯇꯣ ꯑꯩ ꯄꯥꯏꯔꯛꯑꯒꯦ꯫ ꯑꯁꯨꯝꯅ ꯇꯣꯟ ꯂꯩꯕꯗꯒꯤ ꯇꯣꯝꯄꯣꯛ ꯑꯗꯨꯛꯀꯤ ꯃꯇꯤꯛ ꯋꯥꯈꯜ ꯅꯨꯡꯉꯥꯏꯅ ꯂꯩꯔꯝꯃꯤ꯫ ꯂꯩꯃꯤꯟꯅꯔꯦ, ꯂꯩꯃꯤꯟꯅꯔꯦ ꯃꯐꯝꯁꯤꯗ, ꯂꯩꯃꯤꯟꯅꯔꯦ꯫ ꯁꯦꯁ! ꯏꯇꯩꯁꯦ ꯏꯁꯩꯒꯗꯤ ꯁꯥꯊꯤꯅ ꯍꯩꯔꯤꯖꯥꯠꯅꯤꯅꯦ꯫ ꯅꯪꯁꯤ ꯅꯣꯡꯃ ꯅꯣꯡꯃꯒꯤ ꯐꯖꯈꯠꯂꯛꯄꯁꯤꯅ, ꯅꯠꯇꯦ, ꯍꯧꯖꯤꯛꯇꯤ ꯅꯪꯁꯦ ꯁꯥꯊꯤꯅ ꯐꯖꯔꯦꯕ꯫ ꯇꯁꯦꯡꯅ ꯍꯥꯏꯔꯕꯗ ꯑꯩꯕꯨ ꯉꯥꯎꯔꯤꯕꯅꯤ ꯀꯩꯅꯣ꯫ ꯉꯥꯏꯈꯣ꯫ ꯀꯩꯅꯣ ꯏꯇꯩ? ꯂꯥꯛꯑꯣꯅꯦ꯫ ꯂꯥꯛꯑꯣ꯫ ꯃꯁꯤ ꯑꯉꯥꯡꯁꯤꯗꯤ ꯂꯩꯃꯤꯟꯅꯔꯦ, ꯂꯩꯃꯤꯟꯅꯔꯦ ꯃꯐꯝꯁꯤꯗ꯫ ꯏꯆꯦ, ꯆꯥ ꯊꯛꯁꯤ꯫ ꯑꯗꯨ ꯍꯤꯗꯥꯛꯀꯗꯤ ꯆꯥꯈ꯭ꯔꯕꯣ? ꯆꯥꯗ꯭ꯔꯤꯗ꯫ ꯑꯗꯨꯗꯤ ꯆꯥꯁꯦ ꯊꯛꯄ ꯂꯣꯏꯔ ꯆꯥꯔꯁꯦ꯫ ꯑꯗꯣ ꯏꯆꯦ, ꯑꯩ ꯉꯁꯤꯗꯤ ꯋꯥ ꯑꯝꯇ ꯍꯥꯏꯒꯦ꯫ ꯇꯣꯟ, ꯑꯩꯒꯤ ꯆꯥ ꯅꯨꯡ ꯃꯈꯥꯗ ꯂꯩꯈ꯭ꯔꯕꯣ? ꯄꯨꯈꯠꯂꯛꯑꯕꯣ? ꯇꯣꯟ, ꯅꯣꯏ ꯆꯦ ꯑꯍꯟꯗꯨ ꯅꯨꯡꯉꯥꯏꯇꯦꯅꯦ꯫ ꯃꯥꯅ ꯌꯨꯝꯗ ꯍꯜꯂꯛꯑꯒ ꯂꯩꯔꯤꯗꯨ ꯅꯠꯇꯦ, ꯄꯥꯕꯨꯡ ꯍꯣꯏ ꯀꯩ ꯍꯣꯏ ꯈꯔ ꯇꯥꯊꯣꯛ ꯇꯥꯁꯤꯟ ꯇꯧꯅꯔꯒ ꯅꯨꯄꯥ ꯃꯌꯨꯝꯗ ꯊꯤꯟꯗꯣꯛꯈꯤꯕꯅ ꯐꯠꯇ꯭ꯔꯥ? ꯌꯨꯝꯗ ꯍꯜꯂꯛꯇꯨꯅ ꯂꯩꯕ ꯍꯥꯏꯕꯁꯦ ꯐꯖꯅ ꯍꯥꯏꯅꯔꯣꯏꯕ꯫ ꯑꯗꯨꯅꯦ ꯇꯣꯟ, ꯅꯣꯏꯁꯨ ꯌꯨꯝ ꯄꯥꯟꯕꯗ ꯐꯖꯅ ꯌꯦꯡꯉꯒ ꯄꯥꯜꯂꯣ꯫ ꯏꯆꯦꯁꯨ ꯌꯨꯝꯗ ꯂꯩꯔꯤꯕꯅꯤꯅ ꯑꯩꯈꯣꯏꯅ ꯑꯃꯨꯛ ꯍꯜꯂꯛꯇꯅ ꯂꯩꯕ ꯍꯥꯏꯕꯁꯦ ꯃꯤ ꯃꯃꯥꯡꯗ ꯌꯥꯝ ꯐꯖꯗꯦꯕ꯫ ꯇꯣꯟ, ꯆꯣ, ꯆꯥꯗꯣ ꯂꯧꯈꯠꯂꯨꯔꯣꯅꯦ꯫ ꯁꯤꯗ ꯄꯨꯟꯅ ꯊꯛꯑꯁꯦꯕ꯫ ꯑꯗꯣ ꯑꯩꯈꯣꯏ ꯁꯤꯗ ꯄꯨꯟꯅ ꯊꯛꯑꯗꯤ ꯐꯔꯦꯗꯅ꯫ ꯆꯣ, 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 ꯆꯣ꯫ ꯂꯧꯈꯠꯂꯨꯔꯣ ꯆꯠꯂꯣ꯫ ꯍꯣꯏ꯫ ꯆꯥꯗꯣ ꯊꯛꯇꯣꯛꯑꯣꯗꯅ꯫ ꯏꯪꯈ꯭ꯔꯅꯦ꯫ ꯑꯩꯅ ꯏꯆꯦꯗ ꯀꯔꯤꯁꯨ ꯍꯥꯏꯗꯅ ꯍꯜꯂꯒꯅ ꯏꯆꯦꯅ ꯀꯩ ꯈꯟꯈꯤꯅꯤ? ꯑꯗꯨꯒ ꯑꯩꯅ ꯏꯆꯦꯗ ꯇꯝꯂꯨꯔꯒꯅ ꯃꯥꯒꯤ ꯍꯛꯆꯥꯡꯒꯤ ꯐꯤꯕꯝꯅ ꯀꯝꯗꯧꯕ? ꯇꯣꯟꯗꯨꯕꯨ ꯀꯣꯛ ꯆꯥꯛꯄ ꯃꯇꯩꯒꯤ ꯃꯅꯥꯛꯇ ꯁꯨꯝ ꯂꯩꯗꯨꯕꯨ ꯃꯥꯕꯨ ꯉꯥꯎꯖꯥꯠꯂꯕ? ꯑꯦ, ꯉꯥꯎꯕ ꯅꯠꯇꯦꯅꯦ꯫ ꯃꯁꯤ ꯑꯍꯜ ꯂꯩꯔ ꯌꯨꯝꯗ ꯍꯜꯂꯛꯑ ꯂꯩꯔꯦ꯫ ꯑꯗꯨꯒ ꯌꯥꯏꯃ ꯊꯣꯏꯕꯤꯗꯨꯁꯨ ꯃꯌꯨꯝꯗ ꯍꯜꯂꯛꯑ ꯂꯩꯒꯗ꯭ꯔꯥꯅ ꯂꯥꯏꯁꯅꯥꯅ ꯄꯥꯈꯠꯆꯕꯩ ꯋꯥꯅꯤꯅꯦ꯫ ꯑꯗꯨꯗꯩꯗꯤ ꯋꯥꯔꯤ ꯃꯈꯥ ꯀꯃꯥꯏꯅ ꯇꯧꯈ꯭ꯔꯦ, ꯇꯥꯏꯕꯣꯝꯆꯥ? ꯑꯗꯨꯗꯤ ꯃꯇꯩꯗꯨꯅ ꯌꯥꯅꯕ ꯁꯨꯝ ꯆꯠꯈ꯭ꯔꯕ꯭ꯔꯥ? ꯑꯁ, ꯉꯥꯏꯈꯣꯍꯦ, ꯋꯥꯔꯤꯒ ꯂꯣꯏ ꯀꯥꯎꯈꯤꯗꯣꯔꯦ꯫ ꯇꯣꯟꯗꯣ ꯃꯇꯩꯗꯨꯒꯤ ꯃꯤꯠꯌꯦꯡ ꯅꯥꯌꯦꯡ ꯌꯥꯝ ꯍꯩꯅ ꯆꯠꯈ꯭ꯔ ꯄꯣꯠꯅꯤ꯫ ꯇꯨꯝꯕꯗꯐꯥꯎ ꯊꯣꯡ ꯊꯣꯡꯅꯥꯎ ꯆꯦꯛ ꯇꯧꯔꯒ ꯇꯨꯝꯃꯤꯕꯅꯤꯅꯦ꯫ ꯁꯦ, ꯁꯦ, ꯁꯦ꯫ 2010ꯒꯤ ꯗꯤꯁꯦꯝꯕꯔꯗ ꯇꯣꯟꯅ ꯇꯨꯝꯗꯅ ꯂꯩꯔꯤꯉꯩꯗ ꯂꯥꯡꯒꯅꯨ, ꯅꯆꯦ ꯇꯥꯈꯤꯅꯤ꯫ ꯑꯩꯅ ꯅꯪꯕꯨ ꯅꯨꯡꯁꯤꯔꯛꯄꯁꯦ ꯌꯥꯝ ꯊꯤꯅ ꯀꯨꯏꯔꯕꯅꯤ꯫ ꯑꯩ ꯅꯪꯕꯨ ꯑꯍꯥꯟꯕ ꯎꯕꯗ ꯉꯥꯎꯈ꯭ꯔꯕꯅꯤ꯫ ꯑꯩ ꯅꯪꯒ ꯄꯨꯟꯁꯤ ꯂꯩꯄꯨꯟ ꯁꯦꯝꯕ ꯄꯥꯝꯃꯤ꯫ ꯅꯪ ꯃꯐꯝꯁꯤꯗꯒꯤ ꯌꯥꯝ ꯊꯨꯅ ꯆꯠꯈ꯭ꯔꯣ꯫ ꯀꯔꯤꯒꯨꯝꯕ ꯃꯐꯝꯁꯤꯗꯒꯤ ꯆꯠꯇ꯭ꯔꯕ, ꯑꯩ ꯏꯆꯦ ꯇꯥꯅꯕ ꯂꯥꯎꯒꯅꯤ꯫ ꯍꯥ? ꯇꯨꯃꯤꯟ ꯂꯩꯌꯨ, ꯇꯨꯃꯤꯟ ꯂꯩꯌꯨ꯫ ꯑꯩ ꯐꯖꯅ ꯋꯥ ꯍꯥꯏꯒꯦ, ꯇꯨꯃꯤꯟ ꯂꯩꯌꯨ꯫ ꯑꯩꯅ ꯅꯪꯕꯨ ꯇꯨꯃꯤꯟꯅ ꯂꯧꯒꯦ ꯍꯥꯏꯕ ꯅꯠꯇꯦ꯫ ꯅꯪꯕꯨ ꯌꯨꯝ ꯑꯁꯤꯒꯤ ꯃꯧ ꯑꯣꯏꯅ ꯂꯩꯁꯤ ꯍꯥꯏꯕꯅꯤ꯫ ꯅꯪꯒꯤ ꯍꯦꯛ ꯅꯨꯄꯤꯒꯤ ꯃꯅꯥꯎꯄꯤꯗꯕꯨ ꯑꯗꯨꯝꯅ ꯍꯥꯏꯕ ꯉꯝꯕ ꯅꯪ ꯃꯤ ꯅꯠꯇꯦ꯫ ꯅꯪ ꯃꯐꯝꯁꯤꯗꯒꯤ ꯌꯥꯝ ꯊꯨꯅ ꯆꯠꯈ꯭ꯔꯣ꯫ ꯑꯩ ꯏꯆꯦ ꯇꯥꯟꯅꯕ ꯂꯥꯎꯔꯒꯦ꯫ ꯏꯆꯦ ꯇꯥꯟꯅꯕ ꯂꯥꯎꯔꯒꯦ꯫ ꯑꯩ ꯆꯠꯀꯦ, ꯑꯩ ꯆꯠꯀꯦ꯫ ꯑꯩ ꯀꯩꯁꯨ ꯇꯧꯔꯣꯏꯕ꯫ ꯑꯩ ꯆꯠꯂꯦ, ꯆꯠꯂꯦ꯫ ꯅꯪꯅ ꯌꯥꯗ꯭ꯔꯒꯕꯨ ꯑꯩꯅ ꯀꯩꯗꯧꯗꯣꯔꯤꯒꯦ? ꯑꯩ ꯆꯠꯂꯦ, ꯑꯩ ꯆꯠꯂꯦ, ꯑꯩ ꯆꯠꯂꯦ꯫ ꯇꯨꯝꯃꯨ, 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 ꯇꯨꯝꯃꯨ꯫ ꯇꯨꯝꯃꯨ, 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 ꯇꯨꯝꯃꯨ꯫ ꯀꯩꯗꯧꯔꯒꯦ ꯅꯪꯅ ꯎꯪꯉꯒ ꯂꯩꯔꯗꯤ? ꯅꯁꯥ ꯅꯨꯡꯉꯥꯏꯇꯕ꯭ꯔꯣ? ꯅꯠꯇ꯭ꯔꯒ ꯅꯃꯥꯟꯅꯕ ꯅꯃꯥꯟꯅꯕꯤꯒ ꯈꯠꯅꯕꯒ ꯌꯥꯎꯕ꯭ꯔꯣ? ꯏꯆꯦ, ꯑꯩꯅ ꯉꯁꯤ ꯍꯥꯏꯒꯗꯧꯔꯤꯕ ꯋꯥꯁꯦ ꯊꯥꯖꯒꯗ꯭ꯔꯥ ꯊꯥꯖꯕꯤꯔꯣꯏꯗ꯭ꯔꯥ ꯍꯥꯏꯕꯗꯤ ꯈꯪꯗ꯭ꯔꯦ꯫ ꯑꯗꯣ ꯏꯆꯦ, ꯑꯩ ꯅꯪꯕꯨꯗꯤ ꯇꯁꯦꯡꯅ ꯅꯨꯡꯁꯤꯌꯦ꯫ ꯑꯗꯨꯒ ꯍꯟꯗꯛ ꯏꯆꯦꯅ ꯑꯉꯥꯡ ꯎꯅꯗꯧꯔꯦ ꯍꯥꯏꯕꯁꯤꯁꯨ ꯑꯩ ꯌꯥꯝ ꯍꯔꯥꯎꯋꯦ꯫ ꯑꯗꯨꯒ ꯏꯆꯦ, ꯑꯩꯈꯣꯏꯒꯤ ꯏꯆꯦ ꯑꯍꯜꯁꯨ ꯌꯨꯝꯗ ꯍꯜꯂꯛꯇꯨꯅ ꯂꯩꯔꯦ꯫ ꯑꯗꯨꯒ ꯑꯃꯨꯛ ꯏꯆꯦꯅ ꯌꯨꯝꯗ ꯍꯜꯂꯛꯇꯨꯅ ꯂꯩꯕ ꯍꯥꯏꯕꯁꯦ ꯑꯩꯒꯤꯗꯤ ꯑꯄꯥꯝꯕ ꯅꯠꯇꯦ꯫ ꯇꯣꯟ, ꯀꯩꯅꯣ ꯅꯪꯅ ꯉꯥꯡꯉꯤꯗꯨꯕꯣ? ꯏꯆꯦ, ꯑꯩꯅ ꯇꯝꯒꯗꯧꯔꯤꯕꯁꯦ ꯊꯥꯖꯕꯤꯌꯣ꯫ ꯑꯩꯅ ꯃꯐꯝ ꯑꯁꯤꯗ ꯂꯩꯔꯤꯕꯁꯦ ꯏꯇꯩꯅ ꯑꯩꯉꯣꯟꯗ ꯑꯔꯥꯟꯕ ꯃꯤꯠꯌꯦꯡ ꯑꯃꯗꯤ ꯌꯦꯡꯉꯤ꯫ ꯇꯣꯟ, ꯀꯩꯅꯣꯃꯤ ꯅꯪꯅ ꯉꯥꯡꯉꯤꯗꯨꯕꯣ? ꯏꯆꯦ, ꯏꯇꯩꯅ ꯑꯩꯉꯣꯟꯗ ꯂꯨꯅ ꯇꯧꯕꯁꯦ ꯏꯆꯦꯁꯨ ꯈꯪꯉꯝꯒꯅꯤ꯫ ꯃꯗꯨ ꯄꯨꯝꯅꯃꯛ ꯇꯥꯠꯅꯤ꯫ ꯃꯥꯒꯤ ꯑꯅꯤꯡꯕ ꯑꯄꯥꯝꯕ ꯈꯔ ꯄꯥꯡꯊꯣꯛꯅꯕꯒꯤꯗꯃꯛ ꯑꯩꯕꯨ ꯂꯨꯅ ꯇꯧꯁꯤꯟꯅꯕꯅꯦ, ꯏꯆꯦ꯫ ꯇꯣꯟ, ꯅꯇꯩꯅ ꯅꯉꯣꯟꯗ ꯀꯩ ꯍꯥꯏꯔꯛꯏꯅꯣꯕ? ꯁꯦ, ꯍꯥꯏꯌꯣꯕ꯫ ꯏꯆꯦ, ꯑꯩꯅ ꯏꯆꯦꯅ ꯅꯨꯡꯉꯥꯏꯔꯣꯏꯗ꯭ꯔꯅ ꯇꯝꯗꯕꯅꯤ꯫ ꯑꯗꯨꯕꯨ ꯇꯝꯗꯕꯁꯤꯅ ꯍꯦꯟꯅ ꯏꯇꯩꯅ ꯍꯦꯟꯖꯤꯜꯂꯛꯀꯗꯧꯔꯦ꯫ ꯅꯇꯩꯅ ꯅꯉꯣꯟꯗ ꯀꯩ ꯍꯥꯏꯔꯛꯏꯅꯣꯕ? ꯁꯦ, ꯍꯥꯏꯔꯛꯑꯣꯕ꯫ ꯏꯆꯦ, ꯅꯣꯡꯃ ꯃꯥꯅ ꯑꯩꯕꯨ ꯈꯨꯗꯥꯡ ꯄꯥꯏꯗꯨꯅ ꯆꯤꯡꯁꯤꯜꯂꯛꯏ꯫ ꯅꯣꯡꯃꯁꯨ ꯑꯩꯅ ꯇꯨꯝꯃꯤꯉꯩꯗ ꯑꯩꯒꯤ ꯐꯃꯨꯡꯗ ꯆꯪꯉꯛꯇꯨꯅ ꯃꯥꯒꯤ ꯈꯨꯗꯣꯡ ꯆꯥꯅꯕ ꯂꯧꯅꯕ ꯍꯣꯠꯅꯔꯛꯀꯦ꯫ ꯑꯩꯅ ꯏꯆꯦꯕꯨ ꯇꯥꯅꯕ ꯂꯥꯎꯔꯒꯦ ꯍꯥꯏꯕꯗꯒꯤ ꯃꯗꯨꯗꯒꯤ ꯃꯥ ꯌꯥꯝ ꯊꯨꯅ ꯆꯠꯈꯤ꯫ ꯑꯗꯨꯕꯨ ꯏꯆꯦ, ꯉꯁꯤ ꯐꯥꯎꯕꯗꯤ ꯏꯇꯩꯅ ꯑꯄꯟꯕꯗꯤ ꯄꯤꯔꯛꯈꯤꯗ꯭ꯔꯦ꯫ ꯑꯗꯨꯕꯨ ꯑꯩ ꯏꯇꯩꯒꯤ ꯑꯄꯥꯝꯕꯗꯤ ꯆꯞ ꯆꯥꯅ ꯈꯪꯏ꯫ ꯑꯩꯅ ꯃꯈꯥ ꯇꯥꯅ ꯌꯨꯝ ꯑꯁꯤꯗ ꯂꯩꯔꯒꯗꯤ ꯏꯃꯨꯡ ꯑꯁꯦ ꯁꯣꯏꯗꯅ ꯏꯔꯥꯡ ꯑꯃꯗꯤ ꯊꯣꯛꯂꯛꯀꯅꯤ꯫ ꯃꯔꯝ ꯑꯗꯨꯅ ꯑꯩ ꯌꯨꯝꯁꯤꯗꯒꯤ ꯆꯠꯂꯒꯦꯅ ꯈꯜꯂꯦ, ꯏꯆꯦ꯫ ꯑꯗꯣ ꯏꯆꯦ, ꯑꯩꯅ ꯋꯥꯔꯤꯁꯦ ꯏꯆꯦꯗ ꯇꯝꯂꯝꯃꯦꯅ ꯏꯇꯩꯗꯗꯤ ꯍꯥꯏꯕꯤꯔꯨꯅꯨꯀꯣ꯫ ꯇꯣꯟ, ꯅꯇꯩꯃꯛꯅ ꯑꯗꯨꯝꯅ ꯇꯧꯔꯝꯒꯅꯤ ꯍꯥꯏꯕꯗꯤ ꯑꯩꯗꯤ ꯊꯥꯖꯔꯨꯗꯦ꯫ ꯑꯗꯨꯕꯨ ꯑꯆꯨꯝꯕꯅꯦ ꯇꯣꯟ, ꯅꯨꯄꯥ ꯈꯔꯗꯤ ꯈꯨꯗꯣꯡꯆꯥꯕ ꯐꯪꯉꯕꯗꯤ ꯍꯥꯏꯗꯨꯅ ꯈꯟꯗꯨꯅ ꯂꯩꯔꯤꯕꯅꯤ꯫ ꯑꯗꯨꯕꯨ ꯌꯥꯝ ꯐꯔꯦ ꯅꯪꯅ ꯉꯁꯤ ꯇꯝꯃꯛꯄ꯫ ꯏꯕꯦꯝꯃ꯫ ꯄꯥꯕꯨꯡ, ꯐꯝꯃꯣ꯫ ꯌꯥꯔꯦ, ꯌꯥꯔꯦ꯫ ꯑꯁ, ꯄꯥꯕꯨꯡ ꯂꯥꯛꯄ ꯇꯥꯟ ꯌꯥꯝ ꯆꯥꯔꯦ꯫ ꯑꯩꯁꯨ ꯌꯨꯝꯗ ꯍꯜꯂꯛꯀꯦ ꯇꯧꯔꯝꯃꯤꯅꯦ꯫ ꯍꯩ, ꯀꯔꯤ ꯂꯩꯔꯒꯦꯅꯦ? ꯑꯩꯒꯤ ꯑꯦꯁꯥꯏꯟꯃꯦꯟꯗꯣ ꯑꯗꯨ ꯄꯤꯈꯠꯀꯗꯕ ꯂꯩꯌꯦꯕ꯫ ꯑꯗꯨ ꯅꯪꯉꯔꯣꯏꯕ, ꯍꯌꯦꯡ ꯄꯤꯈꯠꯇꯣꯏꯅꯤ꯫ ꯑꯣ, ꯑꯣ, ꯑꯣ꯫ ꯐꯔꯦ, ꯐꯔꯦ꯫ ꯑꯩꯒ ꯑꯗꯨꯝ ꯍꯟꯈ꯭ꯔꯁꯨ ꯌꯥꯏꯗ꯫ ꯑꯗꯣ, ꯏꯕꯦꯝꯃ, ꯅꯪꯒꯤꯗꯤ ꯀꯃꯥꯏꯅ ꯇꯧꯅꯤ? ꯌꯥꯒꯗꯧꯔꯤꯕ꯭ꯔꯅꯦ? ꯄꯥꯕꯨꯡ, ꯌꯥꯅꯤꯗ꯫ ꯃꯣꯏ ꯇꯥꯃꯣꯅ ꯑꯉꯥꯡ ꯅꯨꯄꯤ ꯃꯆꯥ ꯑꯃ ꯊꯤꯔꯤꯌꯦ꯫ ꯑꯣ꯫ ꯃꯗꯨ ꯑꯗꯨꯝ ꯌꯥꯅꯕ ꯁꯤꯜꯂꯒꯦ꯫ ꯐꯔꯦ, ꯐꯔꯦ, ꯐꯔꯦ꯫ ꯑꯩ, ꯈꯤꯇꯪ ꯊꯨꯅꯅꯦ ꯐꯪꯅꯅꯕ ꯍꯣꯠꯅꯧꯌꯨꯀꯣ꯫ ꯑꯗꯣ ꯐꯪꯗ꯭ꯔꯒ ꯑꯩꯁꯨ ꯌꯥꯎꯅ ꯊꯤꯕꯤꯒꯦꯌꯨꯀꯣ꯫ ꯄꯥꯕꯨꯡ꯫ ꯑꯁꯨꯝꯅ ꯇꯣꯟꯗꯣ ꯃꯄꯥꯕꯨꯡ ꯂꯥꯛꯂꯤꯉꯩꯗ ꯃꯌꯨꯝꯗ ꯍꯟꯈꯤ꯫ ꯃꯄꯥꯕꯨꯡꯅ ꯇꯥꯔꯗꯤ ꯅꯨꯡꯉꯥꯏꯔꯣꯏ ꯍꯥꯏꯗꯅ ꯊꯧꯗꯣꯛꯁꯤꯡꯗꯣ ꯃꯄꯥꯕꯨꯡꯗ ꯇꯝꯈꯤꯗꯦ꯫ ꯑꯗꯨꯗꯤ ꯃꯥꯏ ꯃꯆꯦꯗꯨꯅ ꯁꯥꯎꯅꯤꯡꯗꯅ ꯃꯥꯏ ꯅꯨꯄꯥꯗꯒ ꯇꯝꯊꯣꯛꯈꯤꯕ꯭ꯔꯣ? ꯑꯁ, ꯉꯥꯏꯈꯣꯗ, ꯑꯝꯇ ꯇꯥꯈꯣꯗ꯫ ꯂꯥꯡꯈ꯭ꯔ ꯄꯣꯠꯅꯤꯍꯦ꯫ ꯋꯥꯔꯤꯗꯨ ꯃꯅꯤꯡꯗꯩ ꯍꯧꯔꯛꯑꯗꯤ ꯅꯨꯡꯉꯥꯏꯈꯤꯗ꯭ꯔꯣ ꯇꯥꯕ? ꯑꯗꯨ ꯑꯣꯏꯔꯒꯅ ꯋꯥꯔꯤꯗꯣ ꯃꯈꯥ ꯂꯤꯊꯔꯛꯑꯣ, ꯇꯥꯅꯤꯡꯅ ꯂꯣꯏꯔꯦ꯫ ꯑꯗꯒꯤꯗꯤ ꯃꯇꯩꯗꯣ ꯇꯣꯟ ꯎꯅꯗꯣꯏꯅꯦꯅ ꯃꯨꯛꯇꯅꯒ ꯆꯪꯉꯛꯏꯅꯤꯅꯦ꯫ ꯃꯥꯗꯤ ꯇꯣꯟ ꯂꯩꯇꯦꯗꯨ ꯈꯪꯗꯕꯅꯤꯅ ꯃꯨꯛꯈꯥꯏꯗꯅꯒ ꯆꯪꯈ꯭ꯔꯤ ꯄꯣꯠꯅꯤ꯫ ꯍꯩ, ꯇꯣꯟꯗꯤ? ꯍꯩ, ꯇꯣꯟ! ꯇꯣꯟ! ꯄꯣꯠꯁꯦ ꯑꯝꯇ ꯂꯧꯁꯤꯜꯂꯨ ꯂꯥꯛꯑꯣ ꯍꯦ! ꯑꯩꯈꯣꯏ ꯇꯣꯟꯗꯤ ꯌꯨꯝꯗ ꯍꯟꯈ꯭ꯔꯦ꯫ ꯑꯦ, ꯀꯔꯤꯒꯤꯅꯣ ꯃꯥꯅ ꯍꯟꯈ꯭ꯔꯤꯗꯤ? ꯀꯣꯂꯦꯖꯀꯤ ꯑꯔꯨꯕ ꯊꯕꯛ ꯑꯃ ꯂꯩꯌꯦꯅ꯫ ꯏꯁ, ꯑꯩꯅ ꯍꯤꯟꯖꯥꯡ ꯑꯍꯥꯎꯕ ꯑꯃ ꯆꯥꯁꯦꯅ ꯉꯥꯒ ꯂꯩꯊꯔꯛꯏ, ꯑꯗꯨꯒ ꯐꯔꯦ, ꯑꯩꯅ ꯊꯣꯡꯕ ꯇꯥꯔꯦꯗꯅ꯫ ꯑꯗꯨ ꯉꯥꯏꯈꯣ, ꯇꯣꯟꯗꯨꯕꯨ ꯀꯔꯝ ꯀꯥꯟꯗ ꯑꯃꯨꯛ ꯍꯜꯂꯛꯀꯅꯤ ꯍꯥꯏꯒꯦ? ꯃꯥꯗꯤ ꯂꯥꯛꯇꯧꯕ ꯃꯥꯟꯗ꯭ꯔꯦ꯫ ꯑꯦ, ꯍꯜꯂꯛꯇꯧ ꯃꯥꯟꯗ꯭ꯔꯦꯕ? ꯑꯗꯨꯗꯤ ꯁꯨꯃꯥꯏꯅ ꯇꯧꯔꯁꯤ꯫ ꯅꯨꯄꯤ ꯃꯆꯥ ꯑꯃ ꯊꯤꯔꯒꯦ꯫ ꯊꯤꯔꯨꯅꯨꯗ, ꯑꯩꯅ ꯉꯝꯅꯕ ꯍꯣꯠꯅꯒꯦ꯫ ꯑꯩ ꯄꯣꯠ ꯆꯩꯁꯦ ꯑꯗꯨꯝ ꯊꯝꯖꯤꯜꯂꯨꯒꯦ꯫ ꯌꯥꯅꯤ, ꯑꯩ ꯊꯝꯃꯨꯔꯒꯦ꯫ ꯑꯦ, ꯏꯇꯩꯅꯤꯅꯦ꯫ ꯏꯇꯩ꯫ ꯇꯣꯟ, ꯅꯨꯡꯉꯥꯏꯔꯤꯕꯣ? ꯅꯪꯗꯤ ꯑꯩꯉꯣꯟꯗꯒ ꯀꯔꯤꯝꯇ ꯍꯥꯏꯔꯝꯗꯅ ꯇꯨꯃꯤꯟꯅ ꯆꯠꯈ꯭ꯔꯤ ꯀꯩꯒꯤꯅꯣ? ꯏꯇꯩ, ꯑꯩ ꯊꯕꯛ ꯑꯔꯨꯕ ꯑꯃ ꯂꯩꯔꯕ꯫ ꯑꯩꯅꯗꯤ ꯁꯣꯝꯗ ꯍꯤꯟꯖꯥꯡ ꯑꯍꯥꯎꯕ ꯑꯃ ꯆꯥꯁꯦꯅ ꯉꯥ ꯑꯆꯧꯕ ꯑꯃ ꯂꯩꯔ ꯂꯥꯛꯑꯦ, ꯑꯗꯨꯒ ꯅꯪꯗꯤ ꯂꯩꯁꯨ ꯂꯩꯔꯝꯗ꯭ꯔꯦ꯫ ꯇꯣꯟ, ꯅꯪꯅ ꯌꯨꯝꯁꯤꯗ ꯂꯩꯕꯗ ꯑꯩ ꯀꯌꯥꯝ ꯅꯨꯡꯉꯥꯏ ꯈꯪꯕ꯭ꯔꯥ? ꯋꯥꯈꯜꯒꯁꯦ ꯄꯪꯅꯨꯡꯗ ꯅꯨꯡꯉꯥꯏꯕꯤꯅꯤ꯫ ꯊꯝꯃꯒꯦ, ꯏꯇꯩ꯫ ꯑꯝꯇ ꯉꯥꯏꯈꯣ꯫ ꯇꯣꯟ, ꯅꯪꯅ ꯆꯠꯄꯒꯤ ꯃꯔꯝ ꯑꯩ ꯈꯪꯉꯤ꯫ ꯑꯗꯣ ꯅꯪꯅ ꯌꯥꯗꯗꯅ ꯑꯩ ꯀꯔꯤꯒꯨꯝꯕ ꯑꯝꯇ ꯇꯧꯗ꯭ꯔꯦꯗꯅ꯫ ꯑꯗꯣ ꯑꯩꯈꯣꯏ ꯑꯅꯤꯒꯤ ꯋꯥꯔꯤꯗꯨ ꯅꯪ ꯅꯆꯦꯗ ꯇꯝꯗꯕ ꯅꯠꯇ꯭ꯔꯥ? ꯇꯝꯗꯦ꯫ ꯑꯩꯁꯨ ꯈꯪꯉꯤꯗ ꯇꯝꯂꯝꯂꯣꯏ ꯍꯥꯏꯕ꯫ ꯃꯗꯣ ꯅꯪꯅ ꯑꯩꯕꯨ ꯅꯨꯡꯁꯤꯕꯒꯤꯅꯤ꯫ ꯀꯩꯅꯣ ꯏꯇꯩ, ꯑꯁꯨꯛ ꯂꯨꯖꯗꯕ ꯋꯥꯈꯜ? ꯇꯣꯟ, ꯉꯁꯤꯗꯤ ꯑꯩ ꯅꯉꯣꯟꯗ ꯋꯥꯐꯝ ꯑꯝꯇ ꯍꯥꯏꯒꯦ꯫ ꯑꯩ ꯅꯪꯕꯨ ꯊꯃꯣꯏ ꯁꯦꯡꯅ ꯅꯨꯡꯁꯤ꯫ ꯃꯁꯤꯒꯨꯝꯕ ꯋꯥꯍꯩꯁꯦ ꯍꯥꯏꯅꯕꯒꯤꯗꯃꯛꯇꯔ ꯅꯪꯅ ꯑꯩꯉꯣꯟꯗ ꯐꯣꯟ ꯇꯧꯔꯛꯏꯁꯦ? ꯅꯪꯅ ꯑꯩꯒꯤꯗꯃꯛꯇ ꯂꯦꯞꯄꯤꯔꯒꯗꯤ ꯑꯩ ꯅꯪꯕꯨ ꯂꯨꯍꯣꯡꯗꯨꯅ ꯂꯧꯕ ꯉꯝꯒꯅꯤ꯫ ꯏꯇꯩ, ꯅꯪꯒꯤꯁꯦ ꯈꯔ ꯍꯦꯟꯃꯜꯂꯦ꯫ ꯇꯣꯟ, ꯅꯪ ꯑꯩꯕꯨ ꯊꯥꯖꯧ꯫ ꯅꯪꯒꯤꯗꯃꯛꯇ ꯑꯩ ꯅꯆꯦ ꯐꯥꯎꯕ ꯈꯥꯏꯅꯕ ꯉꯝꯒꯅꯤ꯫ ꯅꯪꯅ ꯊꯥꯖꯗ꯭ꯔꯒꯅꯦ, ꯅꯪꯅ ꯇꯧ ꯍꯥꯏꯕ ꯊꯕꯛ ꯈꯨꯗꯤꯡꯃꯛ ꯑꯩ ꯂꯣꯏ ꯇꯧ ꯉꯝꯒꯅꯤ꯫ ꯑꯩ ꯅꯪꯕꯨ ꯌꯥꯝ ꯊꯤꯅ ꯅꯨꯡꯉꯥꯏꯅ ꯊꯝꯒꯅꯤ꯫ ꯃꯈꯥ ꯇꯥꯅꯅꯦ, ꯑꯗꯨꯒꯨꯝꯕ ꯋꯥꯍꯩꯗꯣ ꯑꯃꯨꯛ ꯍꯟꯅ ꯍꯥꯏꯔꯛꯀꯅꯨ꯫ ꯑꯗꯨꯒ ꯅꯪ ꯑꯃꯨꯛ ꯍꯟꯅ ꯐꯣꯟ ꯇꯧꯔꯛꯀꯅꯨ꯫ ꯇꯣꯟ, ꯅꯪ ꯑꯩꯉꯣꯟꯗ ꯑꯗꯨꯝꯅ ꯁꯤꯡꯅꯔꯛꯀꯅꯨ꯫ ꯅꯪꯅ ꯑꯩꯉꯣꯟꯗ ꯁꯤꯡꯅꯔꯛꯑꯗꯤ ꯅꯪ ꯑꯐꯕ ꯈꯛ ꯑꯣꯏꯔꯣꯏ꯫ ꯑꯩꯗꯤ ꯅꯨꯄꯥꯅꯤ꯫ ꯐꯔꯦ, ꯐꯔꯦ, ꯅꯪꯅ ꯌꯥꯗ꯭ꯔꯕꯅꯤꯅ ꯅꯆꯦꯗꯨ ꯈꯥꯏꯅꯕ ꯇꯥꯔꯦꯗꯅ꯫ ꯃꯔꯥꯜ ꯀꯩꯁꯨ ꯂꯩꯖꯗꯕ ꯏꯆꯦꯕꯨ ꯀꯔꯤꯒꯤꯗꯃꯛ ꯈꯥꯏꯅꯗꯣꯏꯅꯣ? ꯃꯔꯝ ꯑꯃ ꯅꯠꯇ꯭ꯔꯒ ꯑꯃ ꯍꯦꯛꯇ ꯄꯤꯁꯜꯂꯒ ꯈꯥꯏꯅꯕ ꯌꯥꯏ꯫ ꯅꯣꯏꯒꯤ ꯅꯆꯦ ꯑꯃꯁꯨ ꯃꯌꯨꯝꯗ ꯍꯜꯂꯛꯑꯒ ꯂꯩꯔꯦꯗꯅ, ꯃꯥꯁꯨ ꯁꯣꯏꯗꯅ ꯊꯥꯔꯛꯂꯒꯦ꯫ ꯀꯔꯤꯒꯨꯝꯕ ꯅꯆꯦꯁꯤ ꯅꯌꯨꯝꯗ ꯂꯥꯛꯍꯟꯅꯤꯡꯗ꯭ꯔꯒꯅ, ꯅꯪ ꯑꯩꯅ ꯍꯥꯏꯕ ꯈꯨꯗꯤꯡꯃꯛ ꯌꯥꯕ ꯇꯥꯕ꯫ ꯇꯣꯟ, ꯅꯪꯁꯦ ꯑꯩꯅꯗꯤ ꯌꯥꯝꯗꯤ ꯅꯨꯡꯗꯤ ꯅꯨꯡꯁꯤꯕꯅꯤꯀꯣ꯫ ꯀꯛꯈ꯭ꯔꯦꯅꯦ꯫ ꯑꯃꯨꯛ ꯇꯧꯁꯜꯂ ꯌꯦꯡꯒꯦ꯫ ꯄꯥꯕꯨꯡ! ꯑꯩ, ꯀꯩꯗꯧꯔꯒꯦꯅꯦ? ꯄꯥꯕꯨꯡ, ꯀꯩꯅꯣꯝꯇ ꯍꯥꯏꯒꯦ꯫ ꯀꯔꯤꯅꯣ? ꯀꯔꯤ ꯍꯥꯏꯒꯦ ꯍꯥꯏꯔꯤꯅꯣ? ꯄꯥꯕꯨꯡ, ꯑꯩꯅ ꯅꯍꯥꯟ ꯏꯆꯦꯒꯤ ꯃꯅꯥꯛꯇ ꯍꯜꯂꯛꯄꯗꯣ, ꯑꯗꯨꯒꯤ ꯃꯔꯝꯗꯣ ꯑꯁꯦꯡꯕ ꯍꯥꯏꯔꯒꯗꯤ ꯄꯥꯕꯨꯡꯅ ꯋꯥꯔꯧꯈꯤꯅꯤꯅ ꯇꯝꯗꯕꯅꯤ꯫ ꯑꯗꯨꯕꯨ ꯋꯥꯐꯝꯁꯦ ꯆꯥꯎꯊꯣꯔꯛꯀꯗꯣꯔꯦ꯫ ꯑꯗꯨꯅ ꯄꯥꯕꯨꯡꯅ ꯈꯪꯍꯟꯒꯦꯅ ꯂꯥꯛꯄꯅꯤ꯫ ꯀꯩꯅꯣꯅꯦ ꯅꯪ ꯍꯥꯏꯗꯨꯕꯣ? ꯄꯥꯕꯨꯡ, ꯑꯩꯈꯣꯏ ꯏꯇꯩꯁꯦ ꯅꯨꯄꯥ ꯁꯃꯥꯖꯄꯨ ꯆꯦꯟꯊꯒꯗꯕ ꯃꯤꯅꯦ꯫ ꯍꯦ! ꯅꯇꯩꯅ ꯀꯩꯗꯧꯔꯒꯦ? ꯍꯥ? ꯅꯇꯩꯅ ꯀꯩꯗꯧꯔꯒꯦꯕ? ꯄꯥꯕꯨꯡ, ꯑꯩꯅ ꯑꯩꯈꯣꯏ ꯏꯆꯦꯒꯤ ꯌꯨꯝꯗ ꯂꯩꯔꯤꯉꯩꯗ ꯑꯁꯨꯝꯅ ꯑꯩꯅ ꯍꯜꯂꯛꯈꯤꯕꯅꯦ, ꯄꯥꯕꯨꯡ꯫ ꯑꯁꯨꯛ ꯆꯥꯎꯈꯠꯇꯕ! ꯑꯗꯨꯒ ꯄꯥꯕꯨꯡ, ꯑꯩꯅ ꯌꯨꯝꯗ ꯍꯜꯂꯛꯑ ꯐꯥꯎꯕ ꯏꯇꯩꯅ ꯐꯣꯟ ꯍꯟꯖꯟ ꯍꯟꯖꯟ ꯇꯧꯔꯛꯇꯨꯅ ꯑꯁꯨꯝꯅ ꯍꯥꯏꯔꯛꯈꯤ꯫ ꯃꯥꯅ ꯑꯩꯈꯣꯏꯕꯨ ꯑꯁꯨꯛ ꯎꯁꯤꯠꯇꯕ, ꯑꯩꯒꯤ ꯏꯆꯥꯅꯨꯄꯤ ꯑꯃ ꯂꯧꯗꯨꯅ ꯂꯩꯔꯒ ꯑꯩꯒꯤ ꯏꯆꯥꯅꯨꯄꯤ ꯑꯇꯣꯝꯕꯤꯕꯨ ꯅꯠꯇꯕ ꯃꯤꯠꯌꯦꯡ ꯌꯦꯡꯕ꯫ ꯀꯌꯥꯗ ꯂꯨꯖꯈꯤꯗ꯭ꯔꯕ ꯅꯨꯄꯥꯅꯣ? ꯍꯩ, ꯍꯩ, ꯏꯕꯦꯝꯃ, ꯋꯥꯐꯝ ꯑꯁꯦ ꯀꯅꯥꯗꯁꯨ ꯈꯪꯍꯟꯒꯅꯨ꯫ ꯅꯆꯦ ꯑꯃꯁꯨ ꯌꯨꯝꯗ ꯍꯜꯂꯛꯑꯒ ꯂꯩꯔꯤ꯫ ꯅꯆꯦ ꯑꯃꯗꯨꯁꯨ ꯌꯨꯝꯗ ꯍꯜꯂꯛꯂꯒꯗꯤ ꯂꯩꯀꯥꯏ ꯑꯁꯤꯒꯤ ꯃꯃꯥꯡꯗꯅꯦ ꯃꯥꯏ ꯑꯁꯦ ꯄꯨꯗꯨꯅ ꯆꯠꯄ ꯉꯝꯃꯔꯣꯏ ꯍꯥꯏꯕ꯫ ꯋꯥꯐꯝ ꯑꯁꯦ ꯏꯄꯥ ꯏꯆꯥꯗ ꯈꯪꯅꯁꯤ, ꯏꯕꯦꯝꯃ꯫ ꯍꯜꯂꯣ꯫ ꯇꯣꯟ, ꯅꯪ ꯐꯣꯟ ꯀꯛꯊꯠꯀꯦꯗꯤ ꯈꯟꯒꯅꯨ꯫ ꯍꯥ? ꯋꯥꯔꯤ ꯈꯔ ꯁꯥꯕꯗꯤ ꯐꯩꯗꯅ꯫ ꯑꯩꯅ ꯐꯣꯟ ꯇꯧꯔꯛꯀꯅꯣꯅ ꯍꯥꯏꯕ ꯅꯠꯇ꯭ꯔꯣ? ꯇꯣꯟ, ꯅꯪꯒꯤ ꯑꯣꯏꯅꯖꯕ ꯃꯑꯣꯡꯗꯨꯗꯅꯤ ꯑꯩꯅ ꯍꯦꯟꯅ ꯊꯃꯣꯏꯁꯦ ꯄꯨꯕ ꯉꯝꯗ꯭ꯔꯤꯁꯦ꯫ ꯑꯗꯣ ꯑꯩꯅ ꯍꯥꯏꯕꯗꯨ ꯀꯔꯤ ꯈꯜꯂꯤꯕ? ꯈꯟꯕ ꯍꯥꯏꯗꯤ ꯀꯩꯅꯣ? ꯑꯩꯅ ꯐꯣꯟ ꯇꯧꯔꯛꯀꯅꯣꯅ ꯅꯍꯥꯟ ꯍꯥꯏꯈ꯭ꯔꯕ ꯅꯠꯇ꯭ꯔꯣ? ꯇꯣꯟ, ꯑꯩ ꯅꯪ ꯉꯁꯤꯒ ꯊꯥꯔꯒ ꯅꯨꯃꯤꯠ 2ꯅꯤ ꯃꯇꯝ ꯄꯤꯔꯤ꯫ ꯅꯨꯃꯤꯠ 2ꯅꯤꯒꯤ ꯃꯇꯨꯡꯗ ꯅꯪ ꯑꯩꯅ ꯍꯥꯏꯕ ꯌꯥꯗ ꯇꯥꯔꯕ, ꯅꯪꯒꯤ ꯅꯆꯦꯗꯣ ꯅꯌꯨꯝꯗ ꯌꯧꯍꯜꯂꯛꯑꯦ ꯈꯪꯉꯨ꯫ ꯏꯇꯩ, ꯑꯗꯨꯝꯅ ꯇꯧꯒꯅꯨ꯫ ꯅꯪꯕꯨ ꯉꯥꯎꯔꯕꯣ? ꯉꯥꯎꯔꯦ, ꯑꯩ ꯉꯥꯎꯔꯦ꯫ ꯅꯪꯕꯨ ꯅꯨꯡꯁꯤꯔꯨꯕꯒꯤꯗꯃꯛꯇꯅꯦ ꯑꯩꯅ ꯅꯆꯦꯕꯨ ꯂꯦꯡꯕ ꯐꯠꯇꯦ, ꯊꯕꯛ ꯑꯋꯥꯕ ꯁꯨꯒꯅꯣ ꯗꯣꯛꯇꯔꯅ ꯍꯥꯏꯌꯦꯅ ꯍꯥꯏꯈꯤꯕꯗꯣ ꯍꯥꯏꯖꯤꯟꯅꯕꯅꯤ꯫ ꯃꯗꯨꯅ ꯀꯔꯤꯒꯤ? ꯃꯗꯨꯝꯅ ꯍꯥꯏꯔꯕꯗꯤ ꯅꯪꯅ ꯑꯩꯈꯣꯏꯗ ꯂꯩꯔꯦꯗꯅ꯫ ꯅꯪꯅ ꯑꯩꯈꯣꯏꯗ ꯂꯩꯅꯕꯒꯤ ꯄ꯭ꯂꯥꯟ ꯄꯨꯝꯅꯃꯛꯁꯦ ꯑꯩꯅ ꯁꯤꯟꯈꯤꯕꯅꯤ꯫ ꯐꯔꯦ, ꯑꯩ ꯑꯔꯣꯏꯕ ꯑꯣꯏꯅ ꯅꯪꯉꯣꯟꯗ ꯋꯥ ꯑꯃ ꯍꯥꯏꯒꯦ꯫ ꯑꯩꯒꯤ ꯅꯨꯡꯁꯤꯕꯕꯨ ꯅꯪꯅ ꯈꯪꯕꯤꯕ ꯑꯣꯏꯔꯒꯗꯤ, ꯑꯩ ꯅꯣꯡꯃꯇꯪ ꯑꯣꯏꯔꯁꯨ ꯅꯪꯕꯨ ꯂꯧꯕ ꯌꯥꯕ꯭ꯔꯥ? ꯑꯩꯁꯦ ꯀꯔꯤ ꯑꯣꯏꯅ ꯈꯟꯒꯦ? ꯀꯔꯤ ꯑꯣꯏꯅ ꯈꯟꯒꯦꯕ? ꯑꯗꯨꯛ ꯆꯥꯎꯈꯠꯇꯕ ꯋꯥꯗꯣ ꯃꯇꯨꯡ ꯃꯅꯥꯎ ꯍꯥꯏꯔꯛꯀꯅꯣ꯫ ꯏꯕꯦꯝꯃ, ꯀꯅꯥꯅꯣꯅꯦ? ꯄꯥꯕꯨꯡ, ꯏꯇꯩꯅꯦ꯫ ꯅꯇꯩꯅꯦꯕ? ꯑꯝꯇ ꯄꯥꯏꯌꯣ꯫ ꯑꯩ, ꯇꯣꯝꯄꯣꯛ, ꯅꯪꯅ ꯁꯤꯜꯂꯤꯕ ꯄꯨꯝꯅꯃꯛꯇꯣ ꯑꯩ ꯂꯣꯏ ꯈꯪꯉꯤ꯫ ꯅꯪꯅ ꯑꯩꯈꯣꯏꯕꯨ ꯑꯁꯨꯛ ꯌꯥꯝ ꯎꯁꯤꯠꯇ꯭ꯔꯤꯁꯤ ꯀꯔꯤꯒꯤꯅꯣ? ꯑꯩꯒꯤ ꯏꯆꯥꯅꯨꯄꯤꯗꯣ ꯑꯉꯥꯡ ꯐꯪꯒꯗꯧꯔꯦ ꯍꯥꯏꯗꯅ ꯑꯁꯨꯛ ꯌꯥꯝꯅ ꯍꯔꯥꯎꯔꯕ ꯃꯇꯝ ꯑꯁꯤꯗ, ꯑꯩꯒꯤ ꯏꯆꯥ ꯑꯇꯣꯝꯕꯤꯁꯤꯗ ꯅꯪꯅ ꯈꯜꯂꯤꯕ ꯋꯥꯈꯜꯗꯣ ꯀꯔꯤꯅꯣ? ꯍꯥ? ꯀꯔꯤꯅꯣꯕ? ꯍꯩ, ꯃꯇꯨꯡꯗ ꯑꯗꯨꯝꯅ ꯑꯃꯨꯛ ꯍꯦꯟꯖꯜꯂꯛꯂꯕ, ꯅꯪ ꯄꯨꯂꯤꯁ ꯇꯥꯛꯑꯒ ꯁꯣꯏꯗꯅ ꯐꯥꯍꯟꯒꯅꯤ꯫ ꯑꯣ, ꯅꯆꯦ ꯑꯗꯨꯗꯤ ꯑꯣꯟꯊꯣꯛꯅ ꯋꯥꯅ ꯂꯦꯜꯂꯅꯤꯗ꯫ ꯀꯔꯤꯅꯣ ꯃꯥꯅ ꯈꯜꯂꯤꯕ ꯋꯥꯈꯜꯁꯤꯕꯣ? ꯄꯥꯕꯨꯡ, ꯏꯇꯩ ꯑꯃꯨꯛ ꯇꯧꯔꯛꯑꯦ꯫ ꯑꯦ, ꯄꯥꯏꯔꯨꯅꯨ꯫ ꯁ꯭ꯋꯤꯆ ꯑꯣꯐꯇ ꯊꯝꯖꯤꯜꯂꯨ ꯃꯗꯣ꯫ ꯃꯁꯤ ꯑꯉꯥꯡꯁꯦ ꯐꯔꯣꯏꯗꯧꯔꯤ꯫ ꯁ꯭ꯋꯤꯆ ꯑꯣꯐ ꯊꯝꯖꯤꯟꯈ꯭ꯔꯦꯅꯦ꯫ ꯅꯣꯏꯅ ꯑꯩꯕꯨ ꯁꯤꯡꯅꯕ ꯍꯧꯔꯛꯂꯕ? ꯑꯩꯅ ꯀꯔꯤ ꯇꯧꯕ ꯉꯝꯒꯦ ꯍꯥꯏꯕꯗꯣ ꯅꯪ ꯅꯃꯤꯠ ꯊꯤꯠꯅ ꯌꯦꯡꯉꯨ꯫ ꯇꯣꯟ, ꯅꯪꯕꯨ ꯑꯩꯒꯤ ꯑꯣꯏꯗ꯭ꯔꯕꯗꯤ ꯀꯅꯥꯒꯤꯁꯨ ꯑꯣꯏꯕ ꯌꯥꯔꯣꯏ꯫ ꯅꯪꯕꯨ ꯑꯩꯒꯤ ꯑꯣꯏꯅꯕ ꯁꯤꯜꯂꯤꯕꯁꯤ ꯑꯔꯦꯝꯕ ꯇꯥꯔꯕ? ꯅꯈꯣꯏꯒꯤ ꯏꯃꯨꯡ ꯑꯩꯅ ꯄꯨꯟꯅ ꯍꯥꯠꯀꯅꯤ꯫ ꯍꯩ, ꯀꯅꯥꯅꯣꯝꯃ ꯆꯪꯕꯗꯧ ꯇꯧꯏꯅꯦ, ꯍꯩ꯫ ꯄꯨꯔꯥ ꯍꯨꯔꯥꯟꯕ ꯑꯣꯏꯔ ꯃꯥꯜꯂꯦꯅꯦ꯫ ꯍꯩ, ꯍꯨꯔꯥꯟꯕ ꯐꯥꯎꯅꯦ ꯃꯁꯦ꯫ ꯑꯩ ꯐꯨꯒꯦꯅꯦ꯫ ꯐꯨꯒꯦꯅꯦ ꯃꯁꯦ꯫ ꯑꯁꯨꯝꯅ ꯇꯣꯟꯒꯤ ꯃꯇꯩ ꯇꯣꯝꯄꯣꯛ ꯌꯨꯝ ꯃꯩ ꯊꯥꯅꯕ ꯂꯥꯛꯈꯤꯕꯗꯨ ꯃꯥꯒꯤ ꯃꯀꯨꯕꯣꯛꯀꯤ ꯃꯃꯥꯟꯅꯕꯁꯤꯡꯒ ꯇꯥꯟꯅꯔꯒ ꯐꯨꯕꯗꯒꯤ ꯂꯩꯈꯤꯗ꯭ꯔꯦ꯫ ꯑꯦ, ꯇꯥꯗꯣꯝꯆꯥ, ꯑꯗꯨꯅꯕꯨ ꯍꯦꯟꯅ ꯐꯔꯦꯅꯦ꯫ ꯃꯅꯤꯄꯨꯔꯗꯁꯨ ꯃꯇꯩꯅ ꯖꯥꯠ ꯖꯥꯠ ꯇꯧꯕ ꯋꯥꯔꯤ ꯌꯥꯝ ꯂꯩꯕ, ꯑꯃꯨꯛ ꯍꯟꯅ ꯇꯧꯗꯅꯕ꯫ ꯐꯔꯦ ꯑꯗꯨꯗꯤ꯫ ꯀꯦꯃꯦꯔꯥꯃꯦꯟ, ꯃꯗꯨꯗ ꯆꯪꯒꯗꯕ ꯃꯆꯥꯛ ꯃꯊꯨꯝ ꯃꯌꯥꯝꯁꯤꯡꯗꯣ ꯍꯣꯏ, ꯍꯣꯏ꯫ ꯑꯦꯔꯦꯟꯖ ꯇꯧꯔꯣ꯫ ꯇꯧꯔꯒꯦ꯫ ꯑꯗꯨꯒꯅꯦ, ꯅꯣꯡꯃ ꯅꯤꯅꯤꯁꯤ ꯃꯅꯨꯡꯗꯅꯦ, ꯅꯝꯕ ꯍꯧꯅꯕ ꯇꯧꯔꯣ꯫ ꯌꯥꯏ, ꯌꯥꯏ꯫ ꯅꯪ ꯑꯝꯇ ꯉꯥꯏꯈꯣꯀꯣ꯫ ꯆꯦꯅꯦꯜ ꯑꯁꯤ ꯃꯤꯌꯥꯝꯒꯤꯗꯃꯛꯇꯅꯤ꯫ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯁꯟꯕꯤꯌꯨ꯫ ꯃꯤꯌꯥꯝꯗ ꯀꯥꯟꯅꯕ ꯋꯥꯔꯤ ꯀꯌꯥ ꯀꯌꯥ ꯑꯃ ꯃꯊꯪ ꯃꯊꯪ ꯄꯨꯗꯨꯅ ꯂꯥꯛꯆꯒꯦ꯫ ꯉꯁꯤꯒꯤꯗꯃꯛꯇꯗꯤ ꯀꯥꯏꯅꯅꯕ ꯌꯥꯊꯪ ꯅꯤꯖꯔꯤ꯫